ꯂꯦꯡꯕꯤꯔꯛꯏꯕ ꯃꯌꯥꯝꯕꯨ ꯌꯥꯝꯅ ꯑꯊꯨꯕ ꯃꯇꯝꯒꯤ ꯃꯅꯨꯡꯗ Mita Production. Good morning, everyone. ꯉꯁꯤ ꯅꯧꯅ ꯚꯤꯗꯤꯑꯣ ꯑꯃꯨꯛ ꯄꯨꯅ ꯂꯥꯛꯑꯦ ꯃꯌꯥꯝ꯫ ꯑꯗꯣ ꯉꯁꯤꯒꯤ ꯚꯤꯗꯤꯑꯣꯁꯤꯗꯤ ꯃꯌꯥꯝ ꯂꯣꯏ ꯐꯥꯎꯕ ꯌꯦꯡꯕꯤꯌꯨ, ꯁ꯭ꯀꯤꯞ ꯇꯧꯕꯤꯒꯅꯨ ꯃꯌꯥꯏꯗ꯫ ꯑꯗꯣ ꯑꯩꯒꯤ ꯚꯤꯗꯤꯑꯣꯁꯤ ꯌꯦꯡꯉ ꯃꯇꯨꯡꯗ ꯉꯁꯤꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯕ ꯀꯥꯎꯕꯤꯒꯅꯨ, ꯁꯨꯡꯁꯣꯏ ꯁꯣꯏꯗꯅ ꯇꯧꯕꯤꯔꯛꯑꯣ ꯃꯌꯥꯝ꯫ ꯉꯁꯤꯒꯤ ꯚꯤꯗꯤꯑꯣꯁꯤꯗꯤ ꯑꯩꯈꯣꯏꯒꯤ ꯑꯁꯥꯝꯒꯤ ꯃꯅꯨꯡꯗ ꯇꯥꯔꯤꯕ ꯃꯤꯇꯩ ꯃꯌꯥꯝꯁꯦ, ꯑꯁꯤꯒꯤ ꯃꯅꯨꯡꯗ ꯏꯍꯥꯟ ꯍꯥꯟꯅ MLA ꯑꯣꯏꯈꯤꯕ ꯑꯩꯈꯣꯏꯒꯤ ꯖꯥꯔꯤꯕꯣꯟꯒꯤ ꯃꯤꯡ ꯑꯣꯏꯅ ꯄꯟꯖꯔꯕꯗ ꯂꯩꯈꯤꯗ꯭ꯔꯕ ꯁ꯭ꯔꯤ ꯅꯣꯡꯊꯣꯝꯕꯝ ꯕꯤꯗ꯭ꯌꯥꯄꯇꯤ, ꯃꯥꯒꯤ 111ꯁꯨꯕ ꯃꯄꯣꯛ ꯀꯨꯝꯑꯣꯟ ꯅꯨꯃꯤꯠꯅꯤ꯫ ꯑꯗꯣ ꯉꯁꯤ ꯃꯥꯒꯤ ꯃꯁꯥꯃꯛꯀꯤ ꯁꯪꯒꯥꯏꯗ ꯑꯩꯈꯣꯏꯒꯤ ꯊꯧꯔꯝꯁꯦ ꯄꯥꯡꯊꯣꯛꯇꯣꯏꯅꯤ꯫ ꯑꯗꯣ ꯍꯧꯖꯤꯛ ꯍꯧꯖꯤꯛ ꯃꯥꯒꯤ ꯃꯃꯧ, ꯃꯆꯥꯁꯤꯡ, ꯃꯁꯨ ꯄꯨꯝꯅꯃꯛ ꯂꯩꯌꯦꯕꯀꯣ꯫ ꯑꯗꯣ ꯃꯥꯒꯤ ꯍꯦꯛ ꯃꯁꯥꯒꯤ ꯁꯪꯒꯥꯏꯗ ꯇꯧꯗꯣꯏꯅꯤ꯫ ꯑꯗꯣ ꯃꯌꯥꯝꯒꯤ ꯊꯧꯔꯝꯁꯦ ꯄꯨꯡ 1ꯗꯩ ꯍꯧꯗꯣꯏꯅꯦꯕꯀꯣ꯫ ꯑꯗꯣ ꯍꯧꯖꯤꯛ ꯑꯩꯒ ꯍꯁꯕꯦꯟꯒ ꯆꯠꯇꯣꯏ ꯇꯧꯔꯤ꯫ ꯑꯗꯣ ꯌꯧꯔꯒ ꯀꯃꯥꯏ ꯀꯃꯥꯏ ꯇꯧꯕ ꯍꯥꯏꯗꯣ ꯌꯦꯡꯉꯁꯤ꯫ ꯌꯧꯔꯦ꯫ ꯆꯤꯆꯦ ꯍꯣꯏ ꯆꯠꯈ꯭ꯔꯕ ꯈꯪꯗꯦ꯫ ꯍꯧꯖꯤꯛ ꯊꯧꯔꯝ ꯃꯐꯝ ꯌꯧꯔꯦ꯫ ꯑꯁꯤꯒ ꯁꯤꯟ ꯂꯥꯡ ꯇꯧꯔꯤ꯫ ꯁꯤ ꯃꯁꯥꯃꯛꯀꯤ ꯌꯨꯝꯅꯦꯕ꯫ ꯃꯤ ꯀꯅꯥꯝ ꯂꯥꯛꯅꯔꯝꯗ꯭ꯔꯦ, ꯑꯩ ꯈꯔ ꯉꯟꯅ ꯂꯥꯛꯑꯦꯕ꯫ ꯑꯁꯤꯅꯤ ꯃꯥꯒꯤ ꯑꯣꯏꯈꯤꯗ꯭ꯔꯕ ꯃꯥꯒꯤ ꯌꯨꯝꯐꯝꯗꯣ ꯁꯤꯗ ꯂꯩꯔꯝꯃꯤꯅꯦꯕ ꯍꯥꯟꯅ꯫ ꯑꯗ ꯁꯤꯕꯨꯗꯤ ꯑꯅꯧꯕ ꯁꯥꯕꯅꯦ꯫ ꯍꯧꯖꯤꯛ ꯆꯪꯉꯒ ꯌꯦꯡꯉꯁꯤ꯫ 3, 2:30, 3, ꯑꯁꯤ ꯆꯞ ꯆꯥ ꯃꯇꯝꯅꯦꯕ꯫ ꯁꯤ ꯃꯅꯥꯛ ꯆꯪꯉꯒꯦ꯫ ꯂꯩꯌꯦꯗꯤ꯫ ꯁꯤ ꯂꯩꯁꯦ ꯆꯥꯏꯕꯒꯤꯅꯤꯀꯣ꯫ ꯍꯣꯏꯅꯦ, ꯂꯩ ꯈꯛꯇꯪ ꯆꯥꯏꯕꯒꯤꯅꯦ꯫ ꯑꯇꯩ ꯂꯩ ꯂꯩꯇ꯭ꯔꯕꯣ? ꯃꯃꯣ, ꯂꯥꯎ꯫ ꯐꯝꯃꯣ꯫ ꯁꯣꯝꯗ ꯑꯗꯨꯝ ꯏꯇꯩꯒ ꯄꯨꯟ ꯐꯝꯃꯣ꯫ ꯁꯤꯅꯦ ꯐꯖꯔꯦ꯫ ꯃꯤ ꯑꯃꯅꯤꯗꯤ ꯀꯥꯈꯠꯅꯔꯦꯕꯀꯣ꯫ ꯑꯗꯣ ꯉꯥꯏꯍꯥꯛ ꯃꯇꯨꯡꯗꯗꯤ ꯃꯤ ꯄꯨꯝꯅꯃꯛ ꯀꯥꯈꯠꯅꯔꯅꯤ꯫ ꯑꯗꯣ ꯑꯩꯁꯨ ꯅꯣꯡꯊꯣꯝꯕꯝ ꯁꯥꯒꯩꯒꯤ ꯃꯧꯅꯤ, ꯑꯗꯨꯅ ꯃꯧꯅꯤꯅ ꯈꯔ ꯍꯥꯟꯅ ꯂꯥꯛꯑꯦ꯫ ꯍꯧꯖꯤꯛ ꯑꯩꯈꯣꯏꯒꯤ ꯖꯥꯔꯤꯕꯣꯟꯗ ꯂꯩꯖꯔꯤꯕ ꯑꯣꯖꯥꯁꯤꯡ, ꯑꯗ ꯁꯝꯅ ꯍꯥꯏꯔꯤꯕ ꯃꯤꯑꯣꯏ ꯃꯌꯥꯝ ꯑꯃ ꯀꯥꯈꯠꯄꯤꯔꯦ ꯁꯣꯐꯥꯁꯤꯒ꯫ ꯑꯗꯣ ꯍꯧꯖꯤꯛ ꯃꯥ ꯂꯩꯈꯤꯗ꯭ꯔꯤꯕ ꯃꯍꯥꯛꯀꯤ ꯃꯃꯥꯡꯗ, ꯑꯩꯈꯣꯏꯒꯤ ꯐꯣꯇꯣꯁꯤꯒꯤ ꯃꯃꯥꯡꯗ ꯀꯦꯟꯗꯜ ꯑꯃ ꯊꯥꯜꯂꯒ ꯑꯩꯈꯣꯏꯒꯤ ꯂꯩ ꯆꯥꯏꯕꯒꯤ ꯊꯧꯔꯝꯁꯨ ꯆꯠꯊꯔꯤ ꯍꯧꯖꯤꯛ꯫ ꯑꯗꯣ ꯃꯊꯪ ꯃꯅꯥꯎ ꯑꯃꯨꯛ ꯌꯦꯡꯉꯁꯤ꯫ ꯍꯧꯖꯤꯛ ꯍꯧꯖꯤꯛ ꯃꯥꯏꯀ꯭ꯔꯣꯐꯣꯟꯗ ꯉꯥꯡꯉꯤꯕꯁꯤꯅ ꯑꯩꯈꯣꯏꯒꯤ ꯂꯩꯈꯤꯗ꯭ꯔꯕ ꯁ꯭ꯔꯤ ꯅꯣꯡꯊꯣꯝꯕꯝ ꯕꯤꯗ꯭ꯌꯥꯄꯇꯤꯒꯤ ꯃꯁꯨ ꯅꯨꯄꯥꯅꯤ ꯁꯤꯅ꯫ ꯊꯧꯔꯝ ꯑꯁꯤ ꯌꯥꯝ ꯇꯍꯥ ꯇꯍꯥꯅ ꯃꯑꯣꯡ ꯆꯥꯒꯗ꯭ꯔꯥ ꯈꯪꯗꯦ, ꯑꯗꯨ ꯃꯌꯥꯝꯅ ꯑꯁꯤꯗ ꯁꯔꯨꯛ ꯌꯥꯃꯤꯟꯅꯕ꯫ ꯂꯩꯍꯣꯝꯕꯤ ꯂꯤꯄꯨꯟ ꯂꯨꯞ ꯍꯥꯏꯔꯤꯕ ꯂꯨꯞ ꯑꯁꯤꯅ ꯌꯥꯝꯅ ꯑꯊꯨꯕ ꯃꯇꯝꯒꯤ ꯃꯅꯨꯡꯗ ꯑꯃꯗꯤ ꯉꯁꯤꯒꯤ 111ꯁꯨꯕ ꯏꯀꯥꯏ ꯈꯨꯝꯅꯖꯔꯤꯕ ꯃꯤꯌꯥꯝꯒꯤ ꯂꯨꯆꯤꯡꯕ ꯅꯣꯡꯊꯣꯝꯕꯝ ꯕꯤꯗ꯭ꯌꯥꯄꯇꯤꯒꯤ 111ꯁꯨꯕ ꯌꯥꯏꯐꯕ ꯃꯄꯣꯛ ꯅꯨꯃꯤꯠ ꯉꯥꯛꯄꯒꯤ ꯊꯧꯔꯝ ꯑꯁꯤꯒꯤ ꯑꯍꯥꯟꯕ ꯑꯉꯝ ꯑꯊꯧꯁꯤꯡꯅ ꯐꯝ ꯂꯧꯕꯤꯈ꯭ꯔꯦ꯫ ꯃꯊꯪꯗ ꯊꯧꯔꯝ ꯑꯁꯤ ꯑꯩꯈꯣꯏꯅꯁꯨ ꯍꯥꯟꯅꯅ ꯐꯣꯡꯗꯣꯛꯆꯈ꯭ꯔꯦ, ꯇꯍꯥ ꯇꯍꯥꯅ ꯇꯧꯖꯕꯅꯤ꯫ ꯑꯗꯨ ꯊꯧꯔꯝ ꯑꯁꯤ ꯃꯌꯥꯡꯗꯒꯤ ꯍꯧꯅ ꯕꯔꯥꯛ ꯚꯦꯂꯤꯗ ꯂꯩꯔꯤꯕ ꯑꯩꯈꯣꯏ ꯃꯤꯇꯩ ꯑꯩꯈꯣꯏꯒꯤꯗꯤ ꯑꯍꯥꯟꯕ MLA ꯑꯣꯏꯕꯤꯔꯝꯕ ꯑꯣꯏꯔꯝꯕꯁꯤꯗ ꯉꯁꯤ ꯑꯩꯈꯣꯏ ꯂꯩꯍꯧꯃꯤ ꯂꯩꯄꯨꯟ ꯂꯨꯞ ꯑꯩꯈꯣꯏꯒꯤ ꯋꯥꯈꯜꯗ ꯄꯣꯠ ꯑꯃꯈꯛ ꯂꯥꯛꯆꯈꯤ꯫ ꯂꯦꯠ ꯅꯣꯡꯊꯣꯝꯕꯝ ꯕꯤꯗ꯭ꯌꯥꯄꯇꯤ ꯍꯥꯏꯕ ꯑꯆꯧꯕ ꯄ꯭ꯔꯣꯒ꯭ꯔꯥꯝ ꯑꯃ ꯇꯧꯈꯤ꯫ ꯃꯗꯨꯒꯤ ꯔꯦꯀꯣꯔꯗꯅꯆꯤꯡꯕꯁꯨ ꯂꯩ꯫ ꯃꯇꯥꯡꯗ ꯈꯔ ꯇꯦꯟꯇꯛ ꯇꯦꯟꯇꯛꯅ ꯃꯌꯥꯝꯗ ꯑꯃꯨꯛꯀꯁꯨ ꯅꯣꯜꯂꯨꯛꯆꯔꯤ꯫ ꯋꯥꯐꯝ ꯈꯔꯗꯪ ꯊꯝꯕꯤꯅꯅꯕ ꯑꯈꯪꯕ ꯏꯀꯥꯏ ꯈꯨꯝꯅꯖꯕꯒ ꯂꯣꯏꯅꯅ ꯀꯧꯁꯤꯟꯖꯔꯤ꯫ ꯀꯣꯛ ꯅꯣꯜꯂꯨꯛꯅ ꯈꯨꯔꯨꯝꯖꯔꯒ ꯉꯁꯤꯒꯤ ꯆꯝꯅ ꯂꯥꯡꯖꯔꯤꯕ ꯂꯩꯍꯧꯃꯤ ꯂꯤꯄꯨꯟ ꯂꯨꯞꯅ ꯑꯆꯤꯟꯕ ꯄ꯭ꯔꯣꯒ꯭ꯔꯥꯝ ꯑꯃ ꯂꯩꯕꯅ ꯑꯩꯍꯥꯛ ꯈꯔ ꯊꯦꯡꯈ꯭ꯔꯦ꯫ ꯉꯁꯤꯒꯤ ꯃꯥꯒꯤ ꯂꯥꯏꯐ ꯀꯦꯔꯤꯌꯔ ꯑꯃ ꯄꯨꯊꯣꯛꯄ, ꯃꯥꯒꯤ ꯖꯤꯕꯣꯅꯤ ꯑꯃ ꯄꯨꯊꯣꯛꯄ꯫ ꯑꯅꯤꯁꯨꯕꯗ, ꯑꯩꯈꯣꯏꯅ ꯃꯐꯝ ꯆꯥꯕꯗ ꯃꯥꯒꯤ ꯁ꯭ꯇꯦꯆꯨ ꯑꯃ, ꯃꯥꯒꯤ ꯃꯤꯇꯝ ꯑꯃ ꯑꯩꯈꯣꯏꯅ ꯈꯤꯟꯕ꯫ ꯉꯁꯤ ꯈ꯭ꯋꯥꯏꯗꯒꯤ ꯅꯨꯡꯉꯥꯏ ꯕꯤꯗ꯭ꯌꯥꯄꯇꯤꯒꯤ ꯀꯩꯅꯣ ꯑꯃꯈꯛ ꯃꯣꯃꯦꯟꯇꯣ ꯑꯃꯈꯛ ꯂꯤꯡꯈꯠꯇꯅ ꯑꯩꯈꯣꯏ ꯃꯌꯥꯝ ꯏꯀꯥꯏ ꯈꯨꯝꯅꯕ ꯑꯃꯈꯛ ꯎꯠꯈꯤ꯫ ꯑꯗ ꯑꯥꯐꯇꯔ ꯗꯦꯠ ꯀꯗꯥꯏ ꯆꯠꯈ꯭ꯔꯕ, ꯀꯩꯗꯧꯈ꯭ꯔꯕ? আমার পান্ডে ভাই, আমার নুরুল ভাই, আমি সবাইকে আমি ধন্যবাদ জানাই এবং কৃতজ্ঞতা জ্ঞাপন করি। ꯇꯣ, ꯃꯥꯒꯤ ꯅꯣꯡꯊꯣꯝꯕꯝ ꯕꯤꯗ꯭ꯌꯥꯄꯇꯤꯁꯦ ꯑꯍꯥꯟꯕꯗ ꯁꯥꯒꯩ, ꯅꯣꯡꯊꯣꯝꯕꯝ ꯁꯥꯒꯩ ꯍꯥꯏꯕꯁꯦ ꯃꯌꯥꯝꯅ ꯑꯝꯇꯪ ꯂꯨꯊꯤꯅꯀꯣ, ꯅꯣꯡꯊꯣꯝꯕꯝ ꯁꯥꯒꯩ ꯍꯥꯏꯕꯁꯤ ꯑꯔꯤꯕ ꯁꯥꯒꯩ ꯃꯔꯤꯒꯤ ꯃꯅꯨꯡꯗ ꯈ꯭ꯋꯥꯏꯗꯒꯤ ꯍꯦꯟꯅ ꯂꯤꯔꯕ ꯁꯥꯒꯩꯅꯦꯕ ꯅꯣꯡꯊꯣꯝꯕꯝ ꯁꯥꯒꯩꯁꯦ꯫ 33ꯗꯒꯤ, ꯈ꯭ꯔꯤꯁꯇꯒꯤ ꯆꯍꯤ ꯆꯥ 33ꯗꯒꯤ ꯄꯥꯈꯪꯕꯅ ꯄꯥꯜꯂꯛꯄ ꯃꯇꯝꯗ, ꯑꯩꯈꯣꯏꯅ ꯊꯦꯝꯕ ꯄꯥꯈꯪꯕ ꯄꯥꯜꯂꯛꯄ ꯃꯇꯝꯁꯤꯒ, ꯄꯥꯈꯪꯕ ꯄꯥꯜꯂꯛꯄ ꯃꯇꯝ, ꯅꯤꯡꯊꯧ ꯑꯃ ꯄꯥꯜꯂꯒꯗꯤ ꯃꯥꯒꯤ ꯃꯤꯅꯤꯁꯇ꯭ꯔꯤ ꯌꯥꯎꯅꯤ, ꯃꯥꯒꯤ ꯃꯤꯇ꯭ꯔꯣꯗꯦꯁ ꯌꯥꯎꯅꯤ꯫ ꯍꯥꯏꯔꯤꯕ ꯄꯣꯠꯁꯦ ꯑꯩꯈꯣꯏꯅ ꯃꯤꯅꯤꯁꯇ꯭ꯔꯤ ꯊꯤꯔꯛꯄ ꯃꯇꯝꯗ ꯅꯣꯡꯊꯣꯝꯕꯝ ꯁꯥꯒꯩꯅ ꯈ꯭ꯋꯥꯏꯗꯒꯤ ꯍꯦꯟꯅ ꯐꯥꯏꯅꯥꯟꯁ ꯃꯤꯅꯤꯁꯇꯔ ꯄꯥꯏꯔꯝꯃꯦꯕ꯫ ꯃꯁꯤ ꯂꯥꯏꯔꯤꯛꯇ, ꯃꯩꯇ꯭ꯔꯄꯥꯛ ꯍꯥꯏꯔꯤꯕ ꯂꯥꯏꯔꯤꯛꯇ ꯄꯥꯕꯤꯌꯨ, ꯅꯠꯇ꯭ꯔꯒ ꯉꯁꯤꯒꯤ ꯃꯅꯤꯄꯨꯔ ꯄꯥꯕꯤꯌꯨ, ꯅꯠꯇ꯭ꯔꯒꯅ ꯌꯦꯜꯍꯧ ꯃꯅꯤꯄꯨꯔ ꯍꯥꯏꯕ ꯂꯥꯏꯔꯤꯛꯁꯦ ꯄꯥꯕꯤꯌꯨꯕ꯫ ꯅꯣꯡꯊꯣꯝꯕꯝ ꯁꯥꯒꯩꯁꯦ ꯈ꯭ꯋꯥꯏꯗꯒꯤ ꯑꯔꯤꯕ ꯑꯃꯗꯤ ꯈ꯭ꯋꯥꯏꯗꯒꯤ ꯃꯇꯤꯛ ꯂꯩꯔꯕ ꯏꯕꯨꯙꯧ ꯄꯥꯈꯪꯕꯒꯤ ꯍꯥꯛꯇꯛꯇꯒꯤ ꯐꯝ ꯄꯨꯅ ꯂꯥꯛꯑꯕꯅꯦꯕ꯫ ꯑꯗꯨꯒꯨꯝꯕ ꯁꯥꯒꯩꯒꯤ ꯅꯣꯡꯊꯣꯝꯕꯝ ꯕꯤꯗ꯭ꯌꯥꯄꯇꯤꯅꯤ꯫ ꯃꯍꯥꯛꯅ ꯄꯣꯛꯄꯒꯤ ꯑꯗꯨꯝ ꯑꯁꯨꯝꯅ ꯅꯣꯡꯊꯣꯝꯕꯝ ꯕꯤꯗ꯭ꯌꯥꯄꯇꯤꯒꯤ ꯑꯩ ꯉꯁꯥꯏ ꯍꯥꯏꯖꯈꯤꯕ ꯇꯥꯡꯀꯛ ꯃꯉꯥ ꯊꯣꯛꯅ ꯑꯩꯈꯣꯏꯒꯤ ꯇꯣꯉꯥꯟ ꯇꯣꯉꯥꯟ ꯑꯩꯈꯣꯏꯒꯤ ꯅꯩꯅꯕ ꯌꯥꯏ ꯍꯥꯏꯕꯁꯦ, ꯃꯥꯅ ꯄꯣꯛꯄꯗꯒꯤꯅ ꯂꯥꯂꯥꯒꯤ ME ꯁ꯭ꯀꯨꯜꯗ ꯂꯥꯏꯔꯤꯛ ꯇꯝꯃꯤ ꯐꯥꯎꯒꯤ ꯑꯃꯗꯤ ꯃꯇꯝꯗꯨꯗ ꯃꯥꯅ ꯁꯥꯟꯅꯔꯝꯕ, ꯐꯨꯠꯕꯣꯜ ꯁꯥꯟꯅꯔꯝꯕ, ꯍꯥꯗꯨꯗꯨ ꯁꯥꯟꯅꯔꯝꯕ ꯑꯃꯗꯤ ꯃꯨꯛꯅꯥ ꯁꯥꯟꯅꯔꯝꯕ ꯃꯥꯒꯤ ꯁ꯭ꯄꯣꯔꯠꯁꯀꯤ ꯑꯃꯁꯨꯡ ꯁ꯭ꯇꯨꯗꯦꯟ ꯑꯦꯟ ꯁ꯭ꯄꯣꯔꯠꯁꯀꯤ ꯑꯁꯤꯅ ꯇꯣꯉꯥꯟꯅ ꯆꯦꯞꯇꯔ ꯑꯃ ꯑꯣꯏꯅꯦ꯫ ꯑꯅꯤꯁꯨꯕ ꯆꯦꯞꯇꯔꯗ ꯃꯥꯒꯤ ꯁꯤꯜꯆꯔꯗ ꯆꯠꯂꯒ ꯃꯥꯒꯤ ꯍꯦꯛ ꯃꯃꯥꯒ ꯄꯣꯛꯃꯤꯟꯅꯕ ꯃꯥꯃ ꯉꯁꯤꯒꯤ ꯃꯌꯥꯝ ꯎꯕꯤꯇ꯭ꯔꯤꯅꯤ, ꯔꯣꯃꯣꯟ, ꯍꯤꯖꯝ ꯔꯣꯃꯣꯟ ꯍꯥꯏꯔꯤꯕ ꯔꯣꯃꯣꯟ DIꯒ ꯂꯩꯃꯤꯟꯅꯔꯒ ꯍꯧꯖꯤꯛ ꯍꯧꯖꯤꯛ ꯂꯩꯔꯤꯕ ꯒꯣꯚ ꯕꯣꯏꯁ ꯍꯥꯌꯔ ꯁꯦꯀꯦꯟꯗꯔꯤꯗ ꯃꯥꯅ ꯂꯥꯏꯔꯤꯛ ꯇꯝꯃꯒ ꯁꯣꯇꯤꯟꯗ꯭ꯔ ꯃꯣꯍꯟ ꯗꯦꯕꯒꯨꯝꯕ ꯃꯤꯅ ꯔꯦꯐꯥꯔꯤ ꯑꯣꯏꯕ ꯐꯨꯠꯕꯣꯜ ꯐꯤꯜꯗ ꯉꯁꯤꯒꯤ ꯁꯤꯜꯆꯔꯒꯤ ꯐꯤꯜꯁꯦ ꯃꯁꯤꯗ ꯁꯥꯟꯅꯕ, ꯗꯦꯠ ꯏꯁ ꯑꯅꯤꯁꯨꯕ ꯇꯥꯡꯀꯛ ꯃꯥꯒꯤ ꯁ꯭ꯇꯨꯗꯦꯟ ꯂꯥꯏꯐ ꯑꯦꯟ ꯁ꯭ꯄꯣꯔꯠꯁ ꯇꯣꯉꯥꯟ ꯇꯣꯉꯥꯟꯅ ꯅꯩꯅꯕ ꯌꯥꯏ, ꯃꯗꯨꯒꯤ ꯃꯆꯥꯛ ꯄꯤꯛ ꯊꯟꯅ ꯂꯩ꯫ ꯑꯍꯨꯝꯁꯨꯕ ꯑꯩꯈꯣꯏꯅ ꯅꯩꯅꯗꯣꯏꯁꯦ, ꯃꯥꯅ ꯃꯥꯒꯤ ꯃꯃꯥꯟꯅꯕ ꯑꯍꯨꯝ, ꯅꯤꯇ꯭ꯌꯒꯣꯄꯥꯜ ꯅꯥꯊ, ꯕꯤꯙꯨꯚূꯁꯟ ꯅꯥꯊ, ꯂꯣꯀꯥꯏ ꯑꯂꯤ, ꯐꯤꯔꯨꯖ ꯈꯥꯟ ꯍꯥꯏꯕ ꯃꯣꯏ ꯑꯗꯨ ꯍꯧꯖꯤꯛ ꯍꯧꯖꯤꯛ ꯂꯩꯔꯤꯕ ꯑꯩꯈꯣꯏꯒꯤ ꯒꯣꯕꯤꯟꯗꯄꯨꯔ ꯍꯥꯏꯔꯦ, ꯑꯩꯈꯣꯏꯒꯤ ꯁꯨꯅꯥꯏꯒꯤ ꯃꯤ ꯅꯤꯄꯥꯟ ꯃꯥꯄꯟꯒ ꯄꯨꯟꯅ ꯐꯨꯠꯕꯣꯜ ꯁꯥꯟꯅꯃꯤꯟꯅꯕꯗꯒꯤ ꯅꯨꯡꯗꯥꯡꯗ ꯅꯨꯃꯤꯠ ꯇꯥꯔꯒ ꯕꯣꯜ ꯁꯥꯟꯅꯔꯨꯔꯒ ꯄꯣꯊꯥꯕꯗ ꯃꯈꯣꯏꯅ ꯋꯥꯔꯤ ꯁꯥꯟꯅꯕ, ꯗꯦꯠ ꯏꯁ ꯑꯩꯈꯣꯏ ꯃꯩꯇꯩꯁꯦ ꯅꯨꯄꯤ ꯈꯔ ꯃꯨꯔꯤ ꯌꯣꯟꯕ ꯂꯥꯛꯄ ꯁꯤꯜꯆꯔꯗ, ꯃꯣꯏꯅ ꯍꯟꯈꯤꯕ ꯊꯦꯡꯅ ꯅꯤꯄꯥ ꯈꯔ ꯊꯕꯛ ꯁꯨꯔꯨꯔꯒ ꯂꯥꯛꯄ, ꯃꯁꯤ ꯎꯕꯗ ꯃꯈꯣꯏꯒ ꯋꯥꯔꯤ ꯁꯥꯟꯅꯕꯗ ꯃꯩꯇꯩꯅ ꯂꯥꯏꯔꯤꯛ ꯇꯝꯕ ꯐꯪꯗꯕ ꯑꯁꯤꯒꯤ ꯅꯨꯡꯅꯥꯡꯕꯁꯤꯅ ꯃꯈꯣꯏ ꯈꯔꯅ ꯄꯨꯜꯂꯒ ꯁꯨꯅꯥꯏꯗ ꯁ꯭ꯀꯨꯜ ꯑꯃ ꯂꯤꯡꯁꯤꯔꯥ ꯍꯥꯏꯕꯁꯦ ꯃꯈꯣꯏ ꯅꯨꯃꯤꯠ ꯑꯗꯨꯕꯨ ꯃꯈꯣꯏ ꯇꯥꯟꯅꯈꯤ꯫ ꯑꯗꯣ ꯃꯔꯝ ꯑꯗꯨꯅ ꯁꯨꯅꯥꯏꯗ ꯁ꯭ꯀꯨꯜ ꯂꯤꯡꯕ ꯑꯃꯗꯤ ꯁꯨꯅꯥꯏꯗꯒꯤ ꯄꯣꯂꯤꯇꯤꯀꯦꯜ ꯑꯩꯈꯣꯏꯒꯤ ꯑꯪꯀꯨꯔꯛꯄ ꯍꯥꯏꯗꯤ ꯃꯇꯣꯟ ꯆꯣꯡꯉꯛꯄ ꯑꯁꯤꯐꯥꯎꯅ ꯃꯥꯒꯤ ꯇꯥꯡꯀꯛ, ꯑꯍꯨꯝꯁꯨꯕ ꯇꯥꯡꯀꯛ ꯁꯨꯃꯥꯏꯅ ꯅꯩꯅꯕ ꯌꯥꯏ꯫ ꯃꯔꯤꯁꯨꯕ ꯇꯥꯡꯀꯛꯇ ꯃꯥꯅ MLA ꯑꯣꯏꯕꯒꯤ ꯃꯇꯨꯡꯗ, MLA ꯑꯣꯏꯕꯒꯤ ꯆꯍꯤ 2 ꯃꯃꯥꯡꯗ ꯃꯅꯤꯄꯨꯔꯤ ꯀꯣꯡꯒ꯭ꯔꯦꯁ ꯌꯨꯕ ꯁꯪꯘ ꯂꯦꯡꯈꯠꯂꯝꯕ 1939 ꯍꯥꯏꯔꯤꯕ 1939ꯁꯦ ꯑꯁꯤꯗꯅꯦꯕ ꯑꯩꯈꯣꯏꯒꯤ ꯃꯅꯤꯄꯨꯔꯗ ꯅꯨꯄꯤ ꯂꯥꯜ ꯑꯣꯏꯔꯤꯁꯦ꯫ ꯑꯗꯨ ꯃꯇꯝꯗꯨꯒ ꯅꯨꯄꯤ ꯂꯥꯜ ꯑꯣꯏꯔꯤꯕ 1931ꯗꯒꯤ 39 ꯐꯥꯎꯁꯦ ꯍꯤꯖꯝ ꯏꯔꯥꯕꯣꯠ ꯔꯥꯝꯅꯒꯔ ꯇꯨꯀꯣꯗ ꯂꯩꯌꯦ꯫ ꯕꯠ ꯔꯥꯝꯅꯒꯔ ꯇꯨꯀꯣꯗ ꯂꯩꯕ ꯍꯤꯖꯝ ꯏꯔꯥꯕꯣꯠꯀ ꯅꯣꯡꯊꯣꯝꯕꯝ ꯕꯤꯗ꯭ꯌꯥꯄꯇꯤꯒ ꯇꯠꯇꯅ ꯋꯥꯔꯤ ꯁꯥꯟꯅꯩ꯫ ꯑꯁꯤꯗꯩꯁꯤꯗ ꯈꯥꯏꯗꯦꯝꯒꯤ ꯕꯣꯜꯂꯣꯚ ꯍꯖꯥꯔꯤ ꯍꯥꯏꯕ ꯃꯈꯣꯏꯒꯤ ꯂꯦꯡꯃꯥꯟꯅꯕ ꯑꯗꯨꯃꯛ ꯃꯈꯣꯏꯒ ꯇꯥꯟꯅꯔꯒ ꯃꯤꯇꯩꯁꯦ ꯀꯔꯤ ꯇꯧꯕ ꯌꯥꯏ, ꯑꯩꯈꯣꯏꯅ ꯔꯥꯖꯅꯤꯇꯤ ꯁꯣꯟꯊꯅ ꯂꯩꯕꯁꯦ ꯀꯔꯤꯒꯤ ꯇꯧꯕ ꯌꯥꯏ ꯍꯥꯏꯕꯁꯦ ꯔꯥꯖꯅꯤꯇꯤꯒꯤ ꯃꯥꯏꯀꯩꯗꯒꯤ ꯇꯥꯡꯀꯛ ꯑꯁꯤꯒꯤ ꯇꯥꯡꯀꯛꯁꯦ ꯏꯂꯥꯕꯣꯔꯦꯠꯂꯤ ꯑꯁꯤꯗꯅ ꯆꯞ ꯆꯥꯅ ꯃꯈꯣꯏꯅ ꯋꯥꯔꯀꯔ ꯃꯌꯥꯝ ꯑꯃ ꯂꯩꯔꯤ ꯍꯧꯖꯤꯛꯁꯨ꯫ ꯏꯕꯨꯙꯧ ꯑꯩꯈꯣꯏ ꯏꯕꯦꯟ ꯇꯧꯕ ꯑꯩꯈꯣꯏꯗꯤ꯫ ꯑꯩꯅ ꯗꯥꯏꯔꯤꯗ ꯂꯥꯏꯔꯤꯛ ꯄꯥꯕꯁꯦ ꯕꯤꯗ꯭ꯌꯥꯄꯇꯤ ꯃꯇꯦꯡ ꯉꯥꯏꯗꯅ ꯄꯥꯔꯤꯕꯁꯦ꯫ ꯑꯣꯖꯥꯁꯤꯡ, ꯈ꯭ꯋꯥꯏꯗꯒꯤ ꯂꯥꯏꯕꯨꯁꯤꯡ, ꯑꯣꯖꯥꯁꯤꯡ, ꯑꯍꯜ ꯂꯃꯟꯁꯤꯡ ꯑꯃꯁꯨꯡ ꯇꯝꯕꯤꯔꯤꯕ তো আমার মনের কথা যদি বলার জন্য আমি এখানে দাঁড়িয়েছি। আমি আয়োজক মণ্ডলী লেইমুই লীপুন লুপ, মাত্র 15 দিন আগে এই কমিটি গঠন হয়েছে। ꯌꯥꯏꯔꯤꯄꯣꯛ ꯂꯩꯕꯥꯛꯁꯤꯗ ꯄꯣꯛꯈ꯭ꯔꯤꯕ ꯑꯉꯝ ꯑꯊꯧ ꯀꯌꯥꯈꯛ, ꯃꯤꯊꯣꯏ ꯃꯤꯍꯦꯟ ꯀꯌꯥꯈꯛ ꯄꯣꯛꯈ꯭ꯔꯤꯕꯁꯦ ꯑꯩꯈꯣꯏ ꯅꯤꯡꯁꯤꯡ, ꯃꯇꯝ ꯆꯥꯅ ꯑꯩꯈꯣꯏꯅ ꯃꯔꯝ ꯆꯥꯅ ꯑꯩꯈꯣꯏ ꯅꯤꯡꯁꯤꯡ ꯁꯤ ꯄ꯭ꯔꯁꯤꯗꯦꯟ꯫ ꯑꯍꯥꯟꯕꯃꯛꯇꯗ ꯑꯩꯒ ꯂꯣꯏꯅꯅ ꯗꯥꯏꯁꯇ ꯉꯁꯤꯒꯤ ꯄ꯭ꯔꯣꯒ꯭ꯔꯥꯝ ꯑꯁꯤ ꯃꯤꯐꯝ ꯃꯄꯨꯗꯒꯤ ꯋꯥꯍꯩ ꯈꯔ ꯇꯥꯔꯒ ꯉꯁꯤꯒꯤ ꯄ꯭ꯔꯣꯒ꯭ꯔꯥꯝꯁꯦ ꯃꯇꯥꯡꯁꯤꯒ ꯂꯣꯏꯁꯤꯟꯖꯔꯅꯤ꯫ ꯑꯗꯣ ꯉꯁꯤ ꯃꯤꯐꯝꯁꯤꯗ ꯇꯤꯟꯕꯤꯔꯤꯕ ꯑꯩꯈꯣꯏꯒꯤ ꯖꯥꯔꯤꯕꯣꯟꯒꯤ ꯃꯇꯤꯛ ꯆꯥꯔꯕ ꯑꯣꯖꯥꯁꯤꯡ, ꯃꯇꯤꯛ ꯆꯥꯔꯕ ꯃꯤꯑꯣꯏ ꯃꯌꯥꯝꯅ ꯂꯥꯛꯄꯤꯗꯨꯅ ꯑꯩꯈꯣꯏꯒꯤ ꯂꯩꯈꯤꯗ꯭ꯔꯕ ꯁ꯭ꯔꯤ ꯅꯣꯡꯊꯣꯝꯕꯝ ꯕꯤꯗ꯭ꯌꯥꯄꯇꯤꯒꯤ ꯃꯥꯒꯤ ꯃꯄꯣꯛ ꯅꯨꯃꯤꯠ ꯑꯁꯤꯗ ꯑꯩꯈꯣꯏꯒꯤ ꯃꯉꯣꯟꯗ ꯂꯩ ꯃꯅꯥ ꯑꯃꯃꯝ ꯀꯠꯇꯅ ꯃꯉꯣꯟ ꯃꯌꯥꯝꯅ ꯔꯦꯁꯄꯦꯛ ꯇꯧꯕꯤꯕ ꯌꯥꯝꯅ ꯍꯔꯥꯎꯏ꯫ ꯑꯗꯨꯒ ꯑꯣꯖꯥ ꯃꯌꯥꯝꯁꯤꯅ ꯑꯩꯈꯣꯏꯒꯤ ꯂꯩꯈꯤꯗ꯭ꯔꯕ ꯁ꯭ꯔꯤ ꯅꯣꯡꯊꯣꯝꯕꯝ ꯕꯤꯗ꯭ꯌꯥꯄꯇꯤꯒꯤ ꯄꯨꯟꯁꯤ ꯋꯥꯔꯤ ꯑꯁꯤ ꯃꯇꯤꯛ ꯆꯥꯔꯕ ꯑꯣꯖꯥ ꯃꯌꯥꯝꯁꯤꯅ ꯃꯇꯦꯛ ꯃꯇꯦꯛ ꯄꯥꯊꯣꯛꯑꯒ ꯇꯥꯍꯟꯕꯤꯔꯦ꯫ ꯑꯗꯣ ꯈꯪꯗꯕ ꯃꯌꯥꯝ ꯑꯃꯁꯨ ꯈꯪꯍꯧꯔꯦ꯫ ꯑꯗꯣ ꯑꯁꯤ ꯍꯥꯏꯔꯒ ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯑꯗꯨꯒ ꯑꯩꯅ ꯚꯤꯗꯤꯑꯣꯁꯦ ꯊꯥꯒꯠꯆꯕꯒꯤ ꯃꯔꯝꯗꯤ ꯑꯩꯒꯤ ꯃꯇꯤꯛ ꯆꯥꯔꯕ ꯃꯤꯑꯣꯏꯁꯦ ꯄꯨꯟꯁꯤ ꯆꯨꯞꯄꯒꯤ ꯑꯣꯏꯅ ꯍꯤꯡꯅꯕ ꯂꯩꯍꯧꯅꯕ ꯍꯥꯏꯅ ꯑꯩꯅ ꯚꯤꯗꯤꯑꯣꯁꯦ ꯊꯥꯒꯠꯆꯕꯅꯤ꯫ ꯑꯗꯣ ꯑꯁꯤ ꯍꯥꯏꯔꯒ ꯃꯇꯥꯡꯁꯤꯒ ꯂꯣꯏꯁꯤꯟꯖꯔꯒꯦ꯫ ꯑꯗꯨꯒ ꯃꯤꯇꯩ ꯄꯨꯝꯕꯅ ꯑꯩꯒꯤ ꯚꯤꯗꯤꯑꯣꯁꯦ ꯌꯦꯡꯕꯤꯌꯨ꯫ ꯑꯗꯨꯒ ꯅꯨꯡꯁꯤꯕꯤꯔꯒꯗꯤ ꯑꯩꯉꯣꯟꯗ ꯂꯥꯏꯛ, ꯁꯤꯌꯔ ꯑꯦꯟ ꯁꯕꯁꯀ꯭ꯔꯥꯏꯕ ꯇꯧꯕ ꯀꯥꯎꯕꯤꯒꯅꯨ꯫ ꯑꯗꯣ ꯃꯌꯥꯝ ꯁꯣꯏꯗꯅ ꯁꯕꯁꯀ꯭ꯔꯥꯏꯕ ꯇꯧꯕꯤꯔꯣ꯫ ꯑꯗꯣ ꯉꯁꯤꯒꯤ ꯑꯣꯏꯅ ꯚꯤꯗꯤꯑꯣꯁꯦ ꯊꯝꯃꯒꯦ꯫ ꯆꯣ, ꯆꯣ, ꯆꯣ꯫